ꯆꯥꯛꯈꯨꯝꯗꯒꯤ ꯂꯨꯝꯕꯨ ꯂꯨꯝꯕꯨ ꯁꯥꯕ ꯏꯁꯤꯡ ꯒ꯭ꯂꯥꯁ ꯑꯃ, ꯒꯨꯂꯤ ꯁ꯭ꯇ꯭ꯔꯤꯞ ꯑꯃꯒ ꯄꯨꯊꯣꯔꯛꯇꯨꯅ ꯃꯌꯥꯝꯅ ꯂꯩꯔꯤꯕ ꯑꯗꯣꯝꯗ ꯆꯪꯂꯛꯂꯦ꯫ ꯑꯗꯨꯒ ꯏꯉꯛ ꯉꯛꯅ ꯇꯦꯕꯜ ꯃꯊꯛꯇ ꯄꯣꯠꯁꯤꯡꯗꯣ ꯊꯝꯂꯒ ꯍꯥꯏꯔꯛꯏ, "ꯀꯩꯅꯣ, ꯁꯂꯥꯏꯗꯤ ꯆꯠꯈ꯭ꯔꯕꯣ? ꯕꯥꯆꯧ ꯍꯜꯂꯛꯑꯝꯃꯦꯅ?" ꯁꯦꯝꯆꯥꯏꯅ ꯍꯥꯏꯔꯛꯏ, "ꯅꯁꯥ ꯉꯝꯗ꯭ꯔꯗꯤ ꯇꯨꯃꯤꯟꯅ ꯄꯣꯊꯥꯕ ꯌꯥꯗ꯭ꯔꯣ ꯅꯪꯕꯨ? ꯀꯅꯥꯒꯤ ꯏꯁꯤꯡꯅꯣ ꯑꯗꯨꯅ?" "ꯈꯥꯒꯦꯝꯕꯒꯤ ꯃꯃꯥꯏꯁꯦ ꯅꯥꯏꯌꯦ ꯆꯤꯛꯑꯦ ꯍꯥꯏꯕ, ꯑꯗꯨꯗ ꯑꯩꯅ ꯒꯨꯂꯤ ꯄꯤꯖꯒꯦ ꯇꯧꯕꯅꯤ꯫" ꯍꯧꯖꯤꯛ ꯈꯛꯇꯗ ꯃꯆꯥꯒꯤ ꯃꯃꯥꯏꯗ ꯌꯦꯡꯂꯗꯨꯅ ꯍꯪꯂꯛꯏ, "ꯀꯩꯗꯧꯕꯗ ꯇꯧꯔꯤꯕꯗꯨꯅ?" ꯈꯥꯒꯦꯝꯕ ꯈꯨꯝꯗꯦ꯫ ꯑꯗꯨꯒꯤ ꯃꯍꯨꯠ ꯇꯦꯕꯜꯗ ꯂꯩꯔꯤꯕ ꯒꯨꯂꯤꯗꯣ ꯑꯃ ꯐꯠ ꯍꯨꯛꯆꯤꯜꯂꯒ ꯏꯁꯤꯡꯗꯣ ꯌꯥꯎꯃ ꯑꯃ ꯊꯛꯆꯤꯜꯂꯤ꯫ ꯅꯤꯡꯁꯤꯡ ꯑꯃꯨꯛ ꯍꯪꯂꯛꯏ, "ꯈꯥꯒꯦꯝꯕ, ꯁꯂꯥꯏ ꯆꯠꯈ꯭ꯔꯕꯣ?" "ꯎꯝ, ꯆꯠꯈ꯭ꯔꯦ꯫ ꯉꯁꯥꯏ ꯃꯥꯅ ꯊꯝꯂꯝꯕ ꯈꯤꯔ ꯌꯥꯎꯕ ꯇꯤꯐꯤꯟꯗꯣ ꯂꯩꯕ ꯎꯗꯕꯗꯨꯗ ꯁꯣꯏꯗꯅ ꯄꯨꯔꯝꯃꯅꯤ ꯈꯟꯗꯨꯅ ꯑꯁꯤꯃꯗꯤ ꯅꯤꯡꯁꯤꯡ ꯍꯪꯂꯨꯗ꯭ꯔꯦ꯫" ꯁꯦꯝꯆꯥꯏꯅ, "ꯐꯝꯃꯨ ꯂꯥꯎ ꯁꯤꯗ ꯅꯨꯡꯁꯤ꯫" ꯅꯤꯡꯁꯤꯡꯁꯨ ꯆꯪꯁꯤꯜꯂꯛꯂꯦ꯫ ꯁꯦꯝꯆꯥꯏꯅ ꯍꯪꯂꯛꯏ, "ꯏꯆꯥꯒꯤ ꯋꯥꯈꯜ ꯅꯨꯡꯉꯥꯏꯇꯕ, ꯒ꯭ꯌꯥꯟ ꯑꯃꯨꯛꯃꯨꯛ ꯃꯥꯡꯕ, ꯃꯪꯍꯥꯗ ꯖꯥꯠ ꯖꯥꯠ ꯄꯪꯎꯗ ꯎꯕꯁꯤꯡꯗꯣ ꯈꯔꯗꯤ ꯐꯔꯕ꯭ꯔꯣ?" "ꯐꯔꯦ ꯕꯥꯆꯧ, ꯅꯍꯥꯟꯋꯥꯏ ꯅꯠꯇ꯭ꯔꯦ, ꯀꯩꯝꯇ ꯑꯀꯤ ꯑꯈꯪꯁꯨ ꯅꯪꯈꯤꯗ꯭ꯔꯦ꯫" ꯁꯦꯝꯆꯥꯏ ꯁꯣꯔ ꯑꯁꯥꯡꯕ ꯑꯃꯇꯪ ꯍꯣꯟꯗꯣꯛꯂꯒ ꯃꯆꯥ ꯑꯅꯤꯗ ꯌꯦꯡꯗꯨꯅ ꯌꯥꯝꯅ ꯑꯆꯦꯠꯄ ꯋꯥꯐꯝ ꯑꯃꯈꯛ ꯁꯤꯟꯅꯔꯛꯏ꯫ "ꯕꯥꯆꯧ, ꯋꯥ ꯈꯔ ꯍꯥꯏꯒꯦ꯫ ꯅꯈꯣꯏꯁꯦ ꯏꯄꯥꯒꯤ ꯃꯤꯠꯇꯗꯤ ꯄꯤꯛꯇ ꯄꯤꯛꯂꯤꯕ ꯑꯉꯥꯡ ꯑꯣꯏꯅ ꯎꯏꯔꯤ꯫ ꯑꯗꯨꯕꯨ ꯋꯥꯈꯜ ꯇꯥꯔꯛꯄꯗ ꯅꯈꯣꯏꯗꯤ ꯃꯄꯨꯡ ꯐꯥꯅ ꯆꯥꯎꯔꯝꯂꯦ꯫ ꯂꯣꯏꯅꯃꯛ ꯋꯥꯈꯜ ꯈꯟꯊꯕ ꯉꯝꯂꯕ ꯃꯤꯁꯛ ꯉꯥꯛꯇ ꯑꯣꯏꯔꯝꯂꯦ꯫ ꯑꯆꯨꯝꯕ ꯍꯥꯏꯕ ꯑꯆꯨꯝꯕꯁꯦ ꯃꯤꯑꯣꯏꯕꯅ ꯂꯣꯠꯀꯦꯅ ꯂꯣꯠꯇꯨꯅ ꯊꯝꯂꯕꯗ ꯀꯌꯥꯝ ꯀꯨꯏꯅ ꯂꯣꯠꯄ ꯉꯝꯒꯅꯤ? ꯃꯇꯝꯅ ꯑꯗꯨꯃꯛ ꯁꯥꯄꯣꯡꯂꯛꯄ ꯉꯥꯛꯇꯅꯤ꯫ ꯃꯗꯨꯒꯤ ꯃꯇꯝꯗꯣ ꯍꯧꯖꯤꯛ ꯑꯣꯏꯔꯕ ꯃꯥꯜꯂꯤ꯫ ꯃꯥꯏꯀꯩ ꯀꯌꯥꯗꯒꯤ ꯏꯟꯁꯤꯜꯂꯛꯄ ꯂꯦꯞꯇꯦ꯫ ꯊꯨꯞꯇꯨꯅ ꯂꯩꯔꯤꯕ ꯑꯃꯝꯕ ꯋꯥꯔꯤꯁꯤꯡꯁꯤ ꯂꯤꯊꯣꯛꯇꯨꯅ ꯑꯆꯨꯝꯕ ꯂꯤꯈꯨꯟ ꯇꯥꯛꯈꯣ ꯍꯥꯏꯅ ꯏꯄꯥꯒꯤ ꯋꯥꯈꯜꯗ ꯇꯠꯇꯅ ꯈꯜꯂꯛꯂꯤ꯫ ꯑꯁꯨꯛ ꯀꯨꯏꯕꯁꯦ ꯏꯄꯥꯅ ꯃꯤꯀꯤꯗꯤ ꯑꯣꯏꯗꯨꯅ ꯀꯤꯗꯨꯅ ꯆꯦꯟꯕꯅꯤ꯫ ꯑꯗꯨꯕꯨ ꯆꯦꯟꯗꯨꯅꯁꯨ ꯍꯤꯡꯒꯅꯤ ꯊꯥꯖꯗ꯭ꯔꯦ꯫" ꯁꯦꯝꯆꯥꯏ ꯃꯥꯒꯤ ꯃꯔꯥꯏꯕꯛꯇ ꯀꯥꯔꯤꯕ ꯍꯨꯃꯥꯡꯗꯣ ꯊꯛ ꯊꯛ ꯅꯤꯛꯂꯕ ꯃꯈꯨꯠꯇꯨꯅ ꯇꯞꯅ ꯅꯥꯟꯗꯨꯅ ꯇꯩꯊꯣꯛꯏ꯫ ꯈꯥꯒꯦꯝꯕ ꯃꯄꯥꯒꯤ ꯃꯃꯤꯠ ꯆꯥꯟꯅꯅ ꯌꯦꯡꯕ ꯉꯝꯗꯦ꯫ ꯇꯣꯉꯥꯟꯅ ꯑꯌꯦꯡꯕ ꯑꯃꯗ ꯌꯦꯡꯗꯨꯅ ꯂꯩꯔꯤ꯫ ꯅꯤꯡꯁꯤꯡꯁꯨ ꯀꯔꯤꯒꯨꯝꯕ ꯈꯔꯗꯤ ꯂꯣꯠꯇꯨꯅ ꯂꯩꯔꯤ ꯍꯥꯏꯕ ꯃꯍꯥꯛꯁꯨ ꯈꯪꯂꯕꯅꯤ꯫ ꯃꯔꯝ ꯑꯁꯤꯅ ꯁ꯭ꯌꯥꯝꯆꯥꯏꯒꯤ ꯋꯥꯍꯩꯁꯤꯡ ꯑꯁꯤ ꯃꯃꯤꯠ ꯆꯣꯏꯊꯣꯛꯇꯅ ꯃꯥꯒꯤ ꯕꯥꯆꯧꯗ ꯌꯦꯡꯂꯒ ꯇꯥꯔꯤ꯫ ꯁ꯭ꯌꯥꯝꯆꯥꯏ ꯃꯁꯥꯗꯣ ꯁꯣꯔ ꯆꯥꯎꯅ ꯆꯥꯎꯅ ꯍꯣꯜꯂꯛꯏ꯫ ꯃꯀꯣꯛ ꯉꯥꯎꯔꯛꯄꯒꯨꯝ, ꯃꯃꯤꯠ ꯄꯥꯡꯕ ꯉꯝꯗꯕꯒꯨꯝ ꯇꯧꯔꯛꯄꯗꯨꯗ ꯅꯤꯡꯁꯤꯡ ꯄꯥꯈꯠꯅ ꯃꯅꯥꯛꯇ ꯆꯪꯁꯤꯜꯂꯛꯏ꯫ "ꯕꯥꯆꯧ, ꯇꯣꯛꯑꯁꯤ, ꯄꯣꯊꯥꯅꯕ ꯇꯧꯔꯁꯤ, ꯄꯨꯡꯁꯨ ꯊꯦꯡꯖꯤꯜꯂꯛꯏ꯫" ꯈꯒꯦꯝꯕꯗꯤ ꯑꯗꯨꯃꯛ ꯃꯆꯤ ꯂꯦꯡꯗ ꯂꯩꯔꯤ꯫ ꯃꯍꯥꯛ ꯃꯄꯥꯕꯨ ꯋꯥꯔꯧꯕꯅꯤ꯫ ꯄꯤꯛꯂꯤꯉꯩꯗꯒꯤ ꯍꯧꯅ ꯃꯄꯥꯕꯨ ꯄꯦꯟꯗꯕ ꯄꯣꯛꯈꯤꯕꯅꯤ꯫ ꯁꯤꯅꯁꯨ ꯃꯔꯝ ꯑꯣꯏꯔꯒ ꯃꯄꯥꯒꯤ ꯑꯔꯣꯟꯕ ꯊꯕꯛꯁꯤ ꯀꯔꯤꯅꯣ ꯈꯪꯅꯤꯡꯃꯟꯕꯅ ꯃꯍꯥꯛ ꯁ꯭ꯌꯥꯝꯆꯥꯏꯕꯨ ꯁꯤꯡꯅꯕ ꯍꯧꯔꯛꯈꯤꯕꯅꯤ꯫ ꯁ꯭ꯌꯥꯝꯆꯥꯏ ꯃꯆꯥꯅꯨꯄꯤꯒꯤ ꯃꯀꯣꯛꯇ ꯅꯨꯡꯁꯤꯅ ꯅꯥꯟꯊꯕꯤꯗꯨꯅ ꯍꯥꯏꯔꯛꯏ, "ꯏꯄꯥ ꯀꯩꯁꯨ ꯇꯧꯗꯦꯅꯦ ꯅꯤꯡꯁꯤꯡ꯫" ꯅꯤꯡꯁꯤꯡ ꯄꯦꯔꯤ ꯄꯦꯔꯤ ꯈꯨꯝꯂꯛꯏ, "ꯅꯨꯡꯁꯤ ꯑꯗꯨꯝ ꯀꯧꯕ ꯕꯥꯆꯧ꯫" "ꯏꯆꯥꯒꯤ ꯅꯨꯡꯁꯤ ꯍꯥꯏꯕ ꯃꯤꯡ ꯑꯁꯤ ꯕꯥꯆꯧꯅ ꯅꯪꯒꯤ ꯊꯋꯥꯏ ꯀꯟꯅꯕ ꯊꯣꯟꯈꯤꯕ ꯃꯤꯡꯅꯤ꯫ ꯑꯗꯨꯕꯨ ꯍꯧꯖꯤꯛꯇꯤ ꯏꯆꯥꯒꯤ ꯑꯁꯦꯡꯕ ꯅꯪꯒꯤ ꯏꯃꯥꯅ ꯄꯥꯝꯖꯅ ꯊꯣꯟꯕꯤꯔꯝꯕ ꯃꯤꯡ ꯑꯁꯤ ꯃꯁꯤ ꯑꯣꯏꯅ ꯀꯧꯔꯒꯦ꯫" ꯅꯤꯡꯁꯤꯡ ꯃꯃꯥꯕꯨ ꯄꯜꯂꯛꯄꯗ ꯃꯄꯤ ꯏꯔꯥ ꯆꯦꯜꯂꯛꯏ꯫ ꯃꯇꯧꯁꯤꯡ ꯑꯗꯨꯗ ꯈꯒꯦꯝꯕꯅ ꯍꯥꯏꯔꯛꯏ, "ꯅꯨꯡꯁꯤ, ꯅꯪ ꯅꯁꯥꯗꯣ ꯐꯠꯇ꯭ꯔꯤꯕꯅꯤꯀꯣ, ꯏꯃꯣꯁꯟ ꯀꯟꯇ꯭ꯔꯣꯜ ꯇꯧꯕ ꯇꯝꯃꯨ꯫" ꯁ꯭ꯌꯥꯝꯆꯥꯏ ꯃꯈꯥ ꯇꯥꯔꯛꯏ, "ꯊꯧꯅꯥ ꯐꯕꯤ ꯑꯣꯏꯗꯕ ꯌꯥꯗ꯭ꯔꯦ ꯍꯧꯖꯤꯛꯇꯤ ꯅꯤꯡꯁꯤꯡ꯫ ꯅꯪ ꯊꯧꯅꯥ ꯐꯕꯤ ꯑꯣꯏꯌꯨ꯫ ꯅꯪꯒꯤ ꯏꯃꯨꯡ ꯃꯅꯨꯡ ꯀꯥꯡꯈꯣꯡ ꯆꯥꯏꯍꯟꯗꯨꯅ ꯂꯟ ꯊꯨꯝ ꯁꯝꯄꯇꯤ ꯄꯨꯝꯕ ꯃꯨꯟꯕꯗ ꯅꯠꯇꯅ ꯅꯪꯕꯨ ꯃꯦꯟꯇꯦꯜ ꯍꯔꯥꯁ ꯄꯤꯗꯨꯅ ꯍꯛꯆꯥꯡ ꯌꯣꯟꯊꯣꯛꯅꯕ ꯐꯥꯎꯕ ꯍꯣꯠꯅꯔꯤꯕ ꯑꯃꯗꯤ, ꯑꯃꯗꯤ꯫" ꯈꯒꯦꯝꯕ ꯍꯧꯖꯤꯛ ꯈꯛꯇꯗ ꯃꯍꯥꯛꯀꯤ ꯃꯄꯥꯕꯨ ꯌꯦꯡꯂꯛꯏ꯫ ꯑꯗꯨꯗꯒꯤ ꯑꯃꯨꯛ ꯅꯤꯡꯁꯤꯡꯗ ꯈꯪꯌꯦꯡ ꯌꯦꯡꯂꯛꯏ꯫ ꯅꯤꯡꯁꯤꯡ ꯃꯁꯥꯗꯣ ꯂꯦꯡꯂꯛꯈꯤꯗ꯭ꯔꯦ꯫ ꯄꯤꯅ ꯊꯨꯝꯃꯠꯂꯕ ꯃꯃꯤꯠ ꯑꯅꯤꯗꯨꯅ ꯃꯥꯒꯤ ꯕꯥꯆꯧꯗ ꯌꯦꯡꯂꯒ ꯂꯦꯡꯉꯝ ꯂꯥꯛꯉꯝꯗ꯭ꯔꯕ ꯆꯤꯝꯕꯥꯜ ꯑꯗꯨꯅ ꯍꯪꯂꯛꯏ, "ꯑꯃꯗꯤ, ꯑꯃꯗꯤ ꯀꯔꯤ? ꯑꯃꯗꯤ ꯀꯔꯤꯅꯣ ꯕꯥꯆꯧ?" ꯈꯒꯦꯝꯕꯁꯨ ꯄꯥꯎꯈꯨꯝ ꯉꯥꯏꯕꯒꯨꯝ ꯂꯥꯡꯇꯛꯅꯅ ꯌꯦꯡꯂꯛꯏ꯫ ꯁ꯭ꯌꯥꯝꯆꯥꯏ ꯃꯃꯥꯏ ꯂꯨꯛꯊꯗꯨꯅ ꯈꯣꯟꯖꯦꯜ ꯁꯤꯔꯤ ꯁꯤꯔꯤ, "ꯅꯪꯒꯤ ꯏꯃꯥꯕꯨ ꯀꯅꯥꯅ ꯀꯝꯗꯧꯅ ꯍꯥꯠꯈꯤꯕ ꯍꯥꯏꯕꯒꯤ ꯃꯔꯤ ꯃꯈꯣꯡ ꯅꯪ ꯊꯤꯒꯠꯄ ꯆꯨꯝꯃꯤ ꯅꯤꯡꯁꯤꯡ꯫" ꯋꯥꯍꯩꯗꯨ ꯇꯥꯕꯗ ꯅꯤꯡꯁꯤꯡꯍꯦꯟꯕꯤ ꯃꯁꯥꯗꯣ ꯂꯦꯡꯉꯛꯈꯤꯗ꯭ꯔꯦ꯫ ꯃꯃꯤꯠ ꯐꯥꯎꯕ ꯀꯨꯞꯀꯅꯤ ꯍꯥꯏꯕ ꯀꯥꯎꯈ꯭ꯔꯦ꯫ ꯂꯦꯡꯗ꯭ꯔꯕ ꯃꯤꯇꯝꯒꯨꯝ ꯆꯞ ꯌꯨꯡꯅ ꯐꯝꯗꯨꯅ ꯂꯩꯈ꯭ꯔꯦ꯫ ꯈꯒꯦꯝꯕ ꯑꯇꯣꯞꯄ ꯁꯣꯐꯥ ꯑꯃꯗ ꯐꯝꯂꯝꯕꯗꯒꯤ ꯅꯤꯡꯁꯤꯡꯒꯤ ꯃꯅꯥꯛꯇ ꯂꯥꯛꯇꯨꯅ ꯃꯈꯨꯠ ꯑꯗꯣ ꯆꯦꯠꯅ ꯄꯥꯏꯁꯤꯟꯕꯤꯔꯒ ꯇꯞꯅ ꯇꯞꯅ ꯅꯣꯏꯕꯤꯔꯛꯏ꯫ ꯁ꯭ꯌꯥꯝꯆꯥꯏꯁꯨ ꯄꯥꯈꯠꯅ ꯍꯥꯏꯔꯛꯏ, "ꯅꯤꯡꯁꯤꯡꯍꯦꯟꯕꯤ, ꯏꯆꯥꯕꯨ ꯇꯥꯕ꯭ꯔꯣ ꯕꯥꯆꯧꯅ ꯀꯧꯔꯤꯁꯦ?" ꯅꯤꯡꯁꯤꯡ ꯃꯍꯥꯛꯀꯤ ꯃꯃꯥ ꯂꯩꯇ꯭ꯔꯤ, ꯂꯩꯈꯤꯗ꯭ꯔꯦ ꯍꯥꯏꯕꯗꯤ ꯃꯍꯥꯛ ꯍꯥꯟꯅꯗꯒꯤꯁꯨ ꯍꯧꯅ ꯊꯥꯖꯩ꯫ ꯑꯗꯨꯕꯨ ꯃꯄꯨꯟꯁꯤ ꯇꯦꯟꯗꯨꯅ ꯏꯁꯣꯔꯅ ꯃꯍꯥꯛꯀꯤ ꯃꯃꯥꯕꯨ ꯉꯟꯅ ꯂꯧꯁꯤꯟꯕꯤꯈꯤꯕꯅꯤ ꯍꯥꯏꯅ ꯈꯟꯗꯨꯅ ꯂꯩꯔꯛꯄꯅꯤ꯫ ꯐꯠꯇ꯭ꯔꯕ ꯃꯤꯁꯛ ꯈꯔꯅ ꯂꯧꯇꯨꯅꯔꯒ ꯃꯃꯥꯕꯨ ꯍꯥꯠꯈꯤꯕꯅꯤ ꯍꯥꯏꯕꯒꯤ ꯋꯥꯈꯜꯗꯤ ꯅꯤꯡꯁꯤꯡꯅ ꯁꯨꯛꯂꯥꯝ ꯂꯥꯝꯁꯤꯜꯂꯨꯗꯦ꯫ ꯑꯗꯨꯕꯨ ꯃꯃꯥꯒꯤ ꯑꯁꯦꯡꯕ ꯑꯃ ꯈꯪꯂꯛꯂꯕꯁꯤꯗꯗꯤ ꯅꯤꯡꯁꯤꯡ ꯈꯥꯝꯕ ꯉꯝꯗ ꯃꯄꯤ ꯁꯤꯟꯊꯔꯛꯏ꯫ ꯊꯃꯣꯏ ꯈꯨꯇꯨꯝ ꯁꯨꯅ ꯆꯥꯛꯅ ꯀꯞꯄ ꯍꯥꯏꯕꯗꯨ ꯌꯧꯔꯦ꯫ ꯄꯦꯟꯅ ꯀꯞꯊꯣꯛꯈꯤꯕꯅ ꯑꯋꯥꯕ ꯄꯣꯠꯂꯨꯝ ꯑꯁꯤ ꯈꯔꯗ ꯑꯣꯏꯔꯕꯁꯨ ꯌꯥꯡꯂꯁꯅꯨ ꯈꯟꯗꯨꯅ ꯁ꯭ꯌꯥꯝꯆꯥꯏ ꯃꯆꯥꯕꯨ ꯊꯦꯝꯂꯨꯗ꯭ꯔꯦ꯫ ꯑꯗꯨꯕꯨ ꯈꯒꯦꯝꯕꯗꯤ ꯅꯤꯡꯁꯤꯡꯒꯤ ꯄꯤꯔꯥꯡ ꯌꯦꯡꯕ ꯉꯝꯗꯦ꯫ ꯇꯞꯅ ꯀꯣꯟꯁꯤꯟꯕꯤꯔꯒ ꯅꯤꯡꯁꯤꯡꯒꯤ ꯃꯀꯣꯛꯇ ꯍꯟꯖꯤꯟ ꯍꯟꯖꯤꯟ ꯅꯥꯟꯊꯕꯤꯗꯨꯅ ꯊꯦꯝꯅꯕ ꯂꯥꯛꯅꯔꯤ꯫ ꯁꯂꯥꯏ ꯉꯥꯟꯕꯅ ꯌꯨꯝ ꯌꯧꯕꯗ ꯅꯨꯃꯤꯗꯥꯡꯒꯤ ꯄꯨꯡ 10:30 ꯇꯥꯔꯦ꯫ ꯃꯥꯒꯤ ꯀꯥ ꯇꯝꯅ ꯀꯥꯈꯠꯇꯨꯅ ꯕꯦꯗꯔꯨꯝꯗ ꯂꯩꯔꯤꯕ ꯀꯥꯎꯆ ꯑꯃꯗꯤ ꯇꯦꯕꯜꯗꯨꯒꯤ ꯃꯅꯥꯛꯇ ꯆꯪꯂꯛꯇꯨꯅ ꯈꯤꯔ ꯍꯥꯞꯄ ꯇꯤꯐꯤꯟꯗꯣ ꯇꯦꯕꯜ ꯃꯊꯛꯇ ꯇꯞꯅ ꯊꯝꯂꯗꯨꯅ ꯃꯁꯥꯗꯣ ꯏꯍꯩ ꯍꯩꯅꯤꯡꯗꯅ ꯄꯗ꯭ꯔꯥꯛ ꯇꯥꯅ ꯐꯝꯊꯔꯛꯏ꯫ ꯃꯀꯣꯛ ꯑꯗꯣ ꯉꯥꯊꯗꯨꯅ ꯃꯃꯤꯠ ꯉꯥꯏꯍꯥꯛ ꯎꯏꯁꯤꯟꯗꯨꯅ ꯂꯩꯔꯝꯃꯤ꯫ ꯎꯏꯁꯤꯟ ꯎꯏꯁꯤꯟꯅ ꯁ꯭ꯌꯥꯝꯆꯥꯏꯅ ꯆꯠꯂꯝꯗꯥꯏꯗ ꯍꯥꯏꯔꯛꯈꯤꯕ ꯃꯔꯧ ꯂꯩꯕ ꯋꯥꯉꯥꯡꯗꯣ ꯃꯥꯒꯤ ꯅꯥꯀꯣꯡꯗ ꯇꯥꯔꯛꯄꯒꯨꯝ ꯇꯧꯏ꯫ "ꯑꯊꯥꯞꯄꯗ ꯂꯩꯕ ꯌꯦꯛꯅꯕꯗꯤ ꯑꯔꯥꯏꯕꯅꯤ꯫ ꯏꯁꯥꯒꯤ ꯌꯨꯝꯗ ꯍꯤꯞꯂꯤꯕ ꯀꯥꯡꯈꯥꯗ ꯑꯆꯧꯕ ꯂꯤꯟꯅ ꯎꯔꯨ ꯎꯔꯨ ꯂꯩꯁꯤꯟꯗꯨꯅ ꯂꯩꯔꯤꯕ ꯑꯃꯗꯤ ꯌꯨꯝꯗꯨꯗ ꯀꯨꯟꯗꯨꯅ ꯂꯩꯔꯤꯕ ꯃꯌꯥ ꯊꯧꯕ, ꯐꯠꯇ ꯂꯧꯁꯤꯡ ꯍꯩꯕ ꯑꯁꯤꯡꯕ ꯂꯝꯍꯨꯏꯁꯤꯡ ꯑꯗꯣ ꯍꯥꯟꯅ ꯃꯨꯟꯅ ꯃꯁꯛ ꯈꯪꯗꯣꯛꯅꯕ ꯍꯣꯠꯅꯈꯣ꯫ ꯑꯗꯨꯒ ꯅꯪꯁꯨ ꯀꯔꯥꯝ ꯆꯥꯎꯕ ꯂꯝꯍꯨꯏ ꯑꯃꯗꯤ ꯃꯍꯨ ꯄꯨꯕ ꯂꯤꯟꯗꯨꯕꯤ ꯑꯅꯤꯒꯤ ꯏ ꯆꯦꯜꯂꯤꯕ ꯃꯤꯁꯛꯅꯤ꯫ ꯁꯥꯗꯤ ꯁꯥꯒꯤ ꯃꯀꯣꯟꯗ, ꯃꯤꯑꯣꯏꯕꯅ ꯌꯨꯝꯗ꯫" ꯁꯂꯥꯏ ꯉꯥꯟꯕ ꯎꯏꯁꯤꯜꯂꯝꯕ ꯃꯃꯤꯠ ꯑꯅꯤꯗꯣ ꯄꯥꯡꯂꯛꯂꯒ ꯃꯈꯨꯠ ꯈꯨꯕꯥꯛ ꯑꯅꯤꯃꯛꯅ ꯃꯃꯥꯏ ꯑꯗꯣ ꯄꯨꯂꯞ ꯅꯥꯟꯊꯩ꯫ ꯃꯈꯨꯠ ꯈꯨꯅꯤꯡꯅ ꯈꯨꯔꯨꯗ ꯁꯧꯗꯨꯅ ꯅꯥꯇꯣꯟꯒ ꯄꯥꯟꯅꯅ ꯃꯈꯨꯠ ꯈꯨꯕꯥꯛ ꯑꯅꯤꯃꯛ ꯈꯖꯥꯏ ꯅꯥꯝꯃ ꯅꯥꯝꯃꯗ ꯊꯝꯗꯨꯅ ꯃꯃꯤꯠꯅ ꯑꯌꯦꯡꯕ ꯑꯃꯗ ꯌꯦꯡꯂꯗꯨꯅ ꯁꯤꯡꯅꯕ ꯃꯥꯟꯕ ꯋꯥꯍꯩ ꯈꯔ ꯃꯍꯥꯛꯀꯤ ꯋꯥꯈꯜꯗ ꯈꯜꯂꯛꯏ꯫ "ꯂꯝꯍꯨꯏ ꯑꯃꯗꯤ ꯂꯤꯟꯗꯨꯕꯤꯅ ꯄꯣꯛꯄ ꯑꯣꯏꯔꯕꯁꯨ ꯑꯩꯗꯤ ꯃꯈꯣꯏꯒ ꯆꯤꯟꯖꯥꯛ ꯃꯥꯟꯅꯗꯦ, ꯂꯝꯆꯠ ꯁꯥꯖꯠ ꯇꯣꯉꯥꯜꯂꯛꯏ꯫ ꯃꯈꯣꯏꯗꯒꯤ ꯇꯣꯞꯅ ꯃꯤ ꯃꯔꯛꯇ ꯍꯤꯡꯂꯛꯄꯅꯤ꯫ ꯃꯈꯣꯏꯅ ꯑꯩꯕꯨ ꯌꯣꯛꯄꯤꯔꯛꯇꯕ ꯑꯩꯒꯤ ꯈ꯭ꯋꯥꯏꯗꯒꯤ ꯂꯥꯏꯕꯛ ꯐꯕꯅꯤ꯫ ꯅꯠꯂꯝꯗ꯭ꯔꯕꯗꯤ ꯃꯈꯣꯏꯗꯒꯤ ꯑꯩꯅ ꯍꯦꯟꯅ ꯁꯥꯊꯤꯔꯝꯕꯁꯨ ꯌꯥꯏ꯫ ꯏꯃꯥ ꯏꯄꯥ ꯑꯣꯏꯔꯕꯁꯨ ꯑꯩ ꯃꯈꯣꯏꯕꯨ ꯉꯥꯛꯄꯤꯕ ꯁꯨꯡꯉꯝ ꯉꯝꯂꯣꯏ꯫ ꯑꯩꯒꯤ ꯅꯨꯡꯁꯤ, ꯑꯩꯒꯤ ꯅꯤꯡꯁꯤꯡꯍꯦꯟꯕꯤ ꯁꯣꯛꯂꯛꯀꯗꯕ ꯃꯇꯥꯡ ꯂꯥꯛꯂꯕꯗꯤ ꯑꯩ ꯃꯈꯣꯏꯕꯨ ꯇꯥꯏꯕꯪꯁꯤꯗꯒꯤ ꯃꯥꯡꯍꯟꯈꯤꯕ ꯉꯝꯒꯅꯤ꯫" ꯑꯌꯦꯡꯕ ꯑꯃꯗ ꯃꯨꯟꯅ ꯌꯦꯡꯂꯝꯕ ꯃꯃꯤꯠ ꯑꯅꯤꯗꯣ ꯑꯃꯨꯛꯇꯪ ꯈꯞꯂꯗꯨꯅ ꯀꯔꯤꯁꯨ ꯊꯣꯛꯈꯤꯗꯕꯒꯨꯝ ꯃꯁꯥꯗꯣ ꯇꯤꯡꯈꯠꯂꯛꯑꯒ ꯃꯥꯡꯗ ꯊꯝꯂꯤꯕ ꯇꯤꯐꯤꯟꯗꯣ ꯃꯈꯨꯝ ꯐꯠ ꯐꯠ ꯍꯥꯡꯗꯣꯛꯏ꯫ ꯇꯁꯦꯡꯅ ꯍꯥꯏꯔꯕꯗ ꯉꯁꯤ ꯅꯨꯃꯤꯠꯁꯤꯃꯒꯤ ꯑꯣꯏꯅ ꯁꯂꯥꯏꯉꯥꯟꯕ ꯃꯆꯤꯟꯗ ꯀꯛ ꯆꯤꯛꯂꯛꯇ꯭ꯔꯤꯕꯅꯤ꯫ ꯃꯊꯟꯇ ꯂꯩꯕꯅ ꯅꯨꯃꯤꯗꯥꯡꯒꯤ ꯆꯥꯛ ꯑꯃ ꯊꯣꯡꯗꯨꯅ ꯊꯝꯕꯤꯔꯝꯒꯅꯤ ꯍꯥꯏꯕꯁꯨ ꯂꯩꯇꯦ꯫ ꯋꯥꯈꯜꯅ ꯄꯨꯝꯕꯪꯅꯕꯅ ꯆꯥꯅꯤꯡ ꯊꯛꯅꯤꯡ ꯐꯥꯎꯔꯛꯇ꯭ꯔꯤꯕꯁꯤ ꯐꯅ ꯀꯨꯏꯔꯛꯂꯦ꯫ ꯃꯨꯟꯅ ꯌꯦꯡꯁꯤꯜꯂꯨꯔꯕꯗꯤ ꯁꯂꯥꯏꯉꯥꯟꯕ ꯃꯃꯥꯏ ꯃꯃꯤꯠ ꯃꯌꯦꯡ ꯇꯥꯅ ꯎꯔꯦ꯫ ꯅꯤꯡꯁꯤꯡꯅ ꯃꯥꯒꯤꯗꯃꯛꯇꯅꯤ ꯍꯥꯏꯗꯨꯅ ꯍꯧꯕꯤꯔꯛꯂꯤꯕ ꯈꯤꯔꯗꯨ ꯎꯕꯗ ꯁꯂꯥꯏꯉꯥꯟꯕ ꯈꯪꯍꯧꯗꯅ ꯃꯣꯃꯣꯟ ꯅꯣꯛꯂꯛꯈꯤ꯫ ꯆꯥꯛꯈꯨꯝꯗ ꯑꯃꯨꯛ ꯀꯨꯝꯊꯔꯛꯂꯒ ꯁ꯭ꯄꯨꯟ ꯂꯧꯔꯨꯕꯒꯤ ꯋꯥꯈꯜ ꯇꯧꯗꯦ꯫ ꯕꯦꯁꯤꯟꯅ ꯃꯈꯨꯠꯇꯣ ꯍꯥꯝꯂꯒ ꯃꯈꯨꯠꯅ ꯑꯣꯏꯅ ꯍꯦꯛꯇ ꯑꯏꯪꯕ ꯈꯦꯔꯗꯣ ꯆꯥꯕ ꯍꯧꯔꯛꯂꯦ꯫ ꯆꯈꯥꯎꯗꯣ ꯀꯔꯤꯃꯠꯇ ꯇꯥꯔꯛꯇ꯭ꯔꯤꯕ ꯑꯣꯏꯕꯒꯤ ꯑꯍꯥꯟꯕ ꯈꯦꯔ ꯆꯥꯁꯤꯟꯕ ꯃꯇꯝꯗ ꯁꯂꯥꯏ ꯃꯕꯨꯛ ꯅꯥꯕꯅ ꯃꯃꯤꯠꯇꯣ ꯈꯪꯎꯏ ꯎꯏꯁꯤꯜꯂꯒ ꯃꯕꯨꯛꯇꯣ ꯀꯟꯅ ꯄꯥꯏꯁꯤꯟꯗꯨꯅ ꯑꯅꯥꯕ ꯈꯥꯡꯉꯤ꯫ ꯃꯥꯒꯤ ꯀꯥꯗ ꯂꯩꯔꯤꯕ ꯋꯥꯇꯔ ꯕꯣꯇꯜꯗꯨ ꯂꯥꯝꯗꯨꯅ ꯈꯔ ꯊꯛꯆꯤꯜꯂꯒ ꯑꯃꯨꯛꯁꯨ ꯈꯦꯔꯗꯨ ꯀꯣꯠꯇꯨꯅ ꯆꯥꯁꯤꯜꯂꯦ꯫ ꯆꯥꯕ ꯄꯨꯝꯂꯣꯏ ꯂꯣꯏꯔꯕ ꯃꯇꯨꯡ ꯁꯂꯥꯏꯉꯥꯟꯕ ꯃꯈꯨꯠ ꯃꯁꯥꯗꯣ ꯍꯥꯝꯗꯣꯛꯂꯒ ꯅꯤꯡꯁꯤꯡꯗ ꯃꯦꯁꯦꯖ ꯑꯃꯈꯛ ꯊꯦꯡꯂꯁꯨ ꯊꯦꯡꯅ ꯊꯥꯔꯝꯃꯤ꯫ "ꯌꯥꯝ ꯍꯩꯔꯦ ꯑꯩꯒꯤ ꯅꯨꯄꯤꯁꯦ ꯈꯦꯔ ꯍꯧꯕ꯫ ꯄꯨꯛ ꯄꯣꯛꯈꯥꯏꯈꯩ ꯂꯣꯏꯅ ꯆꯥꯊꯣꯛꯑꯦ꯫ ꯈꯨꯍꯥꯎ ꯑꯃ꯫" ꯃꯊꯪ ꯅꯨꯃꯤꯠꯀꯤ ꯑꯌꯨꯛꯅꯤ꯫ ꯊꯪꯒꯥꯜ ꯃꯁꯨ ꯅꯨꯄꯤꯒꯤ ꯔꯨꯝꯗ ꯆꯪꯂꯛꯇꯨꯅ ꯍꯪꯂꯛꯏ꯫ "ꯀꯩꯗꯧꯔꯦ? ꯏꯁꯨ ꯅꯁꯥ ꯉꯝꯗ꯭ꯔꯕꯣ ꯅꯪꯕꯨ? ꯌꯥꯍꯧ ꯉꯟꯅꯇ ꯍꯧꯒꯠꯆꯕ ꯅꯪꯅ ꯉꯁꯤ ꯍꯧꯒꯠꯂꯛꯇꯕꯁꯤ ꯏꯗꯧ ꯅꯨꯡꯉꯥꯏꯇꯦꯅꯦ꯫" ꯂꯨꯆꯤꯡ ꯃꯃꯥꯏ ꯃꯃꯤꯠ ꯏꯄꯣꯝ ꯄꯣꯝꯅ ꯍꯧꯒꯠꯂꯛꯂꯒ ꯃꯁꯝ ꯃꯅꯥꯗꯣ ꯁꯦꯝꯖꯤꯟ ꯁꯦꯝꯖꯤꯟ ꯍꯥꯏꯔꯛꯏ꯫ "ꯍꯧꯒꯠꯂꯒꯦ ꯏꯙꯧ, ꯑꯌꯨꯛꯀꯤ ꯂꯥꯏꯗꯣ ꯐꯠ ꯊꯥꯗꯣꯡꯈꯤꯒꯦ, ꯑꯗꯨꯒ ꯏꯙꯧꯒꯤ ꯕ꯭ꯔꯦꯛꯐꯥꯁ ꯁꯦꯝꯃꯒꯦ꯫" ꯃꯁꯨꯅꯨꯄꯤꯒꯤ ꯅꯍꯥꯟ ꯃꯈꯩꯒ ꯃꯥꯟꯅꯗꯕ ꯃꯑꯣꯡ ꯃꯇꯧꯗꯨ ꯎꯕꯗ ꯊꯪꯒꯥꯜ ꯆꯤꯡꯅꯔꯗꯨꯅ ꯃꯁꯨꯕꯨ ꯈꯥꯝꯂꯒ ꯍꯪꯂꯛꯏ, "ꯏꯙꯧ ꯂꯥꯝꯗ꯭ꯔꯤ, ꯉꯥꯏꯈꯣ꯫" "ꯀꯩꯗꯧꯔꯒꯦ ꯏꯙꯧ? ꯏꯁꯨꯕꯨ ꯀꯞꯄꯨꯕ꯭ꯔꯣ?" "ꯀꯞꯇꯦꯗ ꯏꯙꯧ꯫" ꯊꯪꯒꯥꯜ ꯅꯨꯡꯁꯥ ꯊꯤꯅ ꯍꯪꯂꯛꯏ, "ꯏꯙꯧꯒ ꯅꯪꯒ ꯈꯛ ꯌꯨꯝꯁꯤꯗ ꯂꯩꯔꯒ ꯅꯪꯅ ꯑꯗꯨꯝꯅ ꯋꯥ ꯂꯣꯠꯂꯕꯗꯤ ꯏꯙꯧ ꯅꯨꯡꯉꯥꯏꯔꯝꯅꯤ ꯈꯟꯕ꯭ꯔꯅꯦ? ꯁꯦ, ꯀꯩꯗꯧꯔꯦ? ꯏꯙꯧꯗ ꯍꯥꯏꯌꯨ, ꯏꯙꯧ ꯂꯩꯔꯤꯁꯤꯗꯤ꯫" ꯂꯨꯆꯤꯡ ꯐꯅ ꯀꯟꯅ ꯂꯣꯠꯁꯤꯟꯅꯕ, ꯋꯥ ꯊꯩꯗꯣꯛꯅꯕ ꯍꯣꯠꯅꯕꯅꯤ, ꯑꯗꯨꯕꯨ ꯌꯥꯗ꯭ꯔꯦ꯫ ꯑꯁꯦꯡꯕ ꯑꯆꯨꯝꯕ ꯋꯥ ꯄꯨꯝꯕ ꯍꯥꯏꯗꯣꯔꯛꯂꯦ꯫ ꯁꯂꯥꯏꯉꯥꯟꯕꯅ ꯃꯉꯣꯟꯗ ꯇꯝꯂꯛꯂꯤꯕ ꯋꯥ ꯄꯨꯝꯕ ꯑꯃꯠꯇ ꯆꯤꯠꯊꯗꯅ ꯊꯪꯒꯥꯜꯗ ꯇꯝꯂꯦ꯫ ꯋꯥꯔꯤ ꯄꯨꯝꯅꯃꯛ ꯇꯥꯔꯕꯗ ꯊꯪꯒꯥꯜ ꯁꯥꯎꯅꯤꯡꯕ, ꯄꯦꯟꯗꯕ ꯀꯌꯥ ꯄꯣꯛꯂꯛꯏ꯫ ꯃꯔꯥꯏꯕꯛ ꯊꯤꯖꯔꯕꯤ ꯃꯁꯨꯒꯤꯗꯃꯛ ꯋꯥꯗꯕ ꯉꯝꯂꯛꯇ꯭ꯔꯦ꯫ ꯊꯪꯒꯥꯜ ꯃꯆꯤꯟꯗ ꯁꯣꯜꯂꯤ, "ꯂꯨꯍꯣꯡꯕꯁꯤ ꯀꯥꯏꯈꯤꯕꯅ ꯐꯔꯦ꯫ ꯏꯁꯨ ꯅꯨꯄꯤꯕꯨ ꯀꯔꯤꯁꯨ ꯂꯩꯇꯅ ꯈꯟꯕ, ꯑꯁꯨꯛ ꯄꯨꯛꯆꯦꯜ ꯐꯠꯇꯕ, ꯀꯔꯥꯝ ꯆꯥꯎꯕ, ꯃꯤꯍꯧ ꯆꯥꯎꯕ ꯅꯨꯄꯥ ꯅꯨꯄꯤ꯫ ꯑꯩꯒꯤ ꯏꯆꯥ ꯏꯃꯧ ꯂꯩꯇ꯭ꯔꯦ, ꯑꯩꯕꯨ ꯑꯍꯜ ꯑꯣꯏꯔꯦ ꯈꯟꯅ ꯎꯁꯤꯠꯇꯕ ꯈꯪꯉꯣꯏꯗ꯭ꯔꯗꯣ?" ꯑꯍꯜ ꯑꯣꯏꯔꯕ, ꯃꯁꯥ ꯁꯣꯜꯂꯕ ꯃꯗꯧꯒꯤ ꯆꯍꯤ ꯃꯇꯥꯡ ꯑꯁꯤꯗ ꯑꯁꯤꯒꯨꯝꯕ ꯋꯥꯔꯤꯕꯨ ꯀꯔꯤꯒꯤ ꯇꯝꯂꯨꯔꯤꯕꯅꯣ ꯈꯜꯂꯒ ꯂꯨꯆꯤꯡ ꯃꯇꯣꯝꯇ ꯅꯤꯡꯉꯝꯗꯕ ꯄꯣꯛꯂꯛꯏ꯫ ꯃꯗꯧꯕꯨ ꯊꯦꯝꯖꯤꯟꯕꯤꯔꯛꯏ, "ꯂꯨꯍꯣꯡꯕꯁꯦ ꯀꯥꯏꯕꯗꯤ ꯑꯩꯒꯤ ꯂꯥꯏꯕꯛ ꯐꯕꯅꯤ꯫ ꯌꯨꯝ ꯑꯗꯨꯗ ꯂꯥꯏꯕꯛ ꯊꯤꯕꯤ ꯃꯤꯡꯊꯣꯜ ꯐꯪꯗꯨꯅ ꯂꯩꯔꯨꯒꯗꯧꯔꯤꯕꯒꯤ ꯁꯔꯨꯛ ꯃꯥꯡꯖꯧꯅꯅ ꯈꯪꯍꯧꯕ ꯑꯩꯒꯤ ꯄꯨꯟꯁꯤ ꯑꯋꯥꯐꯝꯗꯒꯤ ꯀꯟꯕꯤꯕꯒꯨꯝꯕꯅꯤ꯫ ꯑꯁꯤꯒꯤ ꯃꯇꯥꯡꯗ ꯏꯙꯧꯅ ꯀꯩꯁꯨ ꯋꯥꯕꯤꯒꯅꯨ꯫ ꯍꯧꯖꯤꯛꯇꯤ ꯅꯁꯨ ꯆꯥꯎꯔꯛꯂꯦ꯫ ꯈꯨꯗꯤꯡꯃꯛ ꯃꯥꯌꯣꯛꯅꯕ ꯑꯩ ꯉꯝꯂꯅꯤ ꯏꯙꯧ꯫" ꯊꯪꯒꯥꯜ ꯄꯦꯟꯗꯕ, ꯅꯤꯡꯉꯝꯗꯕ, ꯃꯤꯅ ꯂꯥꯛꯆꯈꯤꯕꯒꯤ ꯆꯩꯅꯥ ꯂꯣꯠꯁꯤꯟꯗꯨꯅ ꯍꯥꯏꯔꯛꯏ, "ꯑꯗꯨꯅꯤꯗꯅ ꯏꯁꯨꯁꯤꯗꯤ꯫" "ꯑꯗꯣ ꯏꯙꯧ, ꯋꯥ ꯑꯝꯇ ꯍꯪꯒꯦ꯫ ꯅꯍꯥꯟ ꯅꯣꯡꯃ ꯏꯙꯧꯅ ꯐꯣꯇꯣ ꯑꯃ ꯎꯠꯂꯒ ꯑꯩꯉꯣꯟꯗ ꯁꯛ ꯇꯥꯛꯈꯤꯕ ꯅꯨꯄꯥ ꯑꯃ, ꯑꯩꯈꯣꯏ ꯄꯥꯕꯨꯡꯒꯤ ꯂꯨꯅ ꯇꯤꯟꯅꯕ ꯃꯔꯨꯞꯅꯤ ꯍꯥꯏꯕꯗꯨꯒꯤ ꯃꯃꯤꯡꯗꯣ ꯀꯔꯤ ꯍꯥꯏꯕꯅꯣ ꯏꯙꯧ?" ꯊꯪꯒꯥꯜ ꯆꯃꯝꯅꯩ, ꯍꯪꯂꯛꯏ, "ꯀꯔꯝꯕ?" "ꯐꯦꯃꯤꯂꯤꯒꯤ ꯒ꯭ꯔꯨꯞ ꯐꯣꯇꯣꯗꯣ, ꯑꯩꯈꯣꯏ ꯃꯌꯥꯝ ꯄꯨꯟꯅ ꯅꯝꯃꯤꯟꯅꯕꯗꯣ꯫" "ꯑꯣ, ꯑꯣ, ꯑꯣ, ꯁ꯭ꯌꯥꯝꯆꯥꯏ ꯍꯥꯏꯕ?" "ꯁ꯭ꯌꯥꯝꯆꯥꯏ꯫ ꯃꯥꯒꯤ ꯂꯩꯐꯝꯗꯤ ꯈꯪꯉꯔꯣꯏꯗ꯭ꯔꯥ ꯏꯙꯧ?" "ꯃꯃꯤꯡꯇꯪ ꯇꯥꯍꯧꯕꯅꯤ, ꯏꯙꯧꯒ ꯊꯦꯡꯅꯈꯤꯕꯁꯨ ꯂꯩꯇꯦ꯫ ꯂꯩꯐꯝꯁꯨ ꯈꯪꯗꯦ ꯏꯙꯧꯗꯤ꯫" ꯂꯨꯆꯤꯡ ꯋꯥꯈꯜ ꯑꯃꯗ ꯂꯨꯞꯊꯅ ꯈꯟꯈꯤꯕꯒꯨꯝ ꯇꯨꯃꯤꯟꯅ ꯂꯩꯈꯤ꯫ ꯑꯗꯨꯒ ꯃꯤꯀꯨꯞ ꯈꯔꯒꯤ ꯃꯇꯨꯡ ꯊꯪꯒꯥꯜꯗ ꯌꯦꯡꯂꯒ ꯆꯤꯡꯅꯅ ꯍꯪꯂꯛꯏ, "ꯏꯙꯧ, ꯇꯁꯦꯡꯅ ꯑꯩꯒꯤ ꯏꯃꯥꯒ ꯄꯥꯕꯨꯡꯒꯁꯤ ꯅꯥꯔꯒ ꯂꯩꯈꯤꯗꯕ ꯑꯁꯦꯡꯕ꯭ꯔꯥ?" ꯅꯣꯡꯃꯇ ꯈꯟꯖꯤꯜꯂꯨꯗꯕ ꯋꯥꯐꯝꯅꯤ꯫ ꯊꯪꯒꯥꯜ ꯃꯊꯕꯥꯛ ꯃꯤꯍꯨꯜ ꯆꯣꯡꯂꯛꯏ꯫ ꯃꯉꯛ ꯑꯗꯨ ꯍꯥꯏꯗꯨꯅ ꯈꯨꯝꯂꯛꯏ, "ꯗꯣꯛꯇꯔꯅ ꯑꯗꯨꯝꯅ ꯍꯥꯏ꯫ ꯏꯙꯧꯗꯤ ꯊꯦꯡꯅꯍꯧꯗꯦ꯫ ꯃꯈꯣꯏ ꯂꯩꯇ꯭ꯔꯦ ꯍꯥꯏꯕ ꯄꯥꯎ ꯍꯦꯛ ꯐꯪꯕꯒ ꯌꯨꯝꯗ ꯍꯜꯂꯛꯄꯅꯤ꯫ ꯃꯗꯨꯒꯤ ꯃꯃꯥꯡꯒꯤ ꯊꯧꯗꯣꯛꯇꯤ ꯏꯙꯧ ꯈꯪꯗꯦ꯫" ꯂꯨꯆꯤꯡ ꯋꯥ ꯄꯨꯝꯕ ꯚꯥꯞ ꯇꯥꯔꯦ ꯃꯇꯥꯒꯨꯝ ꯅꯣꯛꯐꯦꯠ ꯇꯧꯔꯒ ꯍꯥꯏꯔꯛꯏ, "ꯐꯔꯦꯁꯦ ꯏꯙꯧ, ꯀꯨꯝꯊꯕꯤꯔꯝꯃꯣ, ꯑꯩ ꯊꯕꯛ ꯂꯣꯏꯁꯤꯜꯂꯨꯈꯤꯒꯦ꯫" "ꯊꯕꯛ ꯆꯠꯀꯗꯕ ꯅꯠꯇ꯭ꯔꯣ ꯅꯪꯕꯨ?" "ꯉꯁꯤꯗꯤ ꯆꯠꯂꯔꯣꯏꯒꯦ ꯏꯙꯧ, ꯑꯩ ꯏꯃꯥꯟꯅꯕꯤ ꯑꯃ ꯎꯅꯔꯨꯒꯗꯕ ꯂꯩ꯫" "ꯐꯔꯦ, ꯐꯔꯦ꯫" ꯁ꯭ꯌꯥꯝꯆꯥꯏ ꯀꯨꯝꯊꯈ꯭ꯔꯦ꯫ ꯂꯨꯆꯤꯡꯁꯨ ꯍꯧꯒꯠꯇꯨꯅ ꯃꯁꯥꯒꯤ ꯃꯊꯧ ꯂꯣꯏꯁꯤꯟꯈ꯭ꯔꯦ꯫ ꯁꯂꯥꯏꯉꯥꯟꯕꯗꯒꯤ ꯋꯥꯔꯤ ꯄꯨꯝꯕ ꯇꯥꯔꯕ ꯃꯇꯨꯡ, ꯂꯨꯆꯤꯡꯒꯤ ꯋꯥꯈꯜꯗ ꯆꯤꯡꯅꯒꯅꯨ, ꯐꯥꯗꯣꯛꯅ ꯈꯜꯂꯨ ꯍꯥꯏꯕ ꯋꯥꯈꯜ ꯑꯁꯤ ꯁꯨꯈꯟ ꯈꯟꯕ ꯍꯩꯅꯈꯤꯗ꯭ꯔꯦ꯫ ꯅꯤꯡꯁꯤꯡꯒꯤ ꯋꯥꯔꯤꯗꯤ ꯃꯍꯥꯛ ꯈꯪꯗꯦ, ꯁꯂꯥꯏꯅꯁꯨ ꯇꯝꯗꯦ꯫ ꯑꯗꯨꯕꯨ ꯂꯨꯆꯤꯡ ꯑꯇꯩ ꯑꯇꯩꯒꯤ ꯋꯥ ꯄꯨꯝꯕ ꯇꯣꯛꯈ꯭ꯔꯒ ꯁ꯭ꯌꯥꯝꯆꯥꯏ ꯍꯥꯏꯕꯁꯦ ꯀꯅꯥꯅꯣ ꯈꯪꯅꯤꯡꯕ ꯄꯣꯛꯂꯛꯏ꯫ ꯀꯅꯥꯗꯒꯤ ꯃꯇꯦꯡ ꯂꯧꯗꯨꯅ ꯊꯤꯁꯤꯒꯦ ꯈꯜꯂꯛꯄꯗ ꯂꯨꯆꯤꯡ ꯁꯂꯥꯏꯗ ꯍꯪꯕꯗ ꯇꯥꯏ꯫ ꯏꯀꯥꯏ ꯑꯀꯤ ꯄꯨꯝꯕ ꯊꯥꯗꯣꯛꯇꯨꯅ ꯁꯂꯥꯏꯗ ꯐꯦꯃꯤꯂꯤꯒꯤ ꯒ꯭ꯔꯨꯞ ꯐꯣꯇꯣ ꯑꯗꯨ ꯊꯥꯗꯨꯅ ꯁꯥꯏꯀꯣꯂꯣꯖꯤꯁ ꯁ꯭ꯌꯥꯝꯆꯥꯏꯕꯨ ꯈꯪꯕ꯭ꯔꯥ, ꯃꯍꯥꯛ ꯍꯧꯖꯤꯛ ꯍꯤꯡꯂꯤꯕ꯭ꯔꯥ ꯑꯃꯗꯤ ꯃꯍꯥꯛꯀꯤ ꯂꯩꯐꯝꯅꯆꯤꯡꯕ ꯍꯪꯂꯛꯂꯤ꯫ ꯂꯨꯆꯤꯡꯒꯤ ꯃꯦꯁꯦꯖꯀ ꯂꯣꯏꯅꯔꯤꯕ ꯐꯣꯇꯣ ꯑꯗꯨ ꯎꯕꯗ ꯁꯂꯥꯏꯉꯥꯟꯕꯁꯨ ꯃꯍꯥꯛꯅ ꯊꯤꯔꯤꯕ ꯄꯥꯎꯈꯨꯝ ꯑꯃ ꯐꯪꯂꯦ ꯈꯟꯗꯨꯅ ꯃꯄꯨꯛꯅꯤꯡꯗ ꯅꯣꯛꯏ꯫ ꯆꯤꯡꯂꯥꯏ ꯑꯃꯗꯤ ꯂꯩꯁꯅꯥꯒꯤ ꯊꯕꯛ ꯊꯧꯔꯝ ꯄꯨꯝꯕ ꯈꯪꯂꯤꯕ, ꯃꯈꯣꯏꯒꯤ ꯐꯠꯇ꯭ꯔꯕ ꯊꯕꯛꯇ ꯃꯇꯦꯡ ꯄꯥꯡꯂꯤꯕ ꯁꯥꯏꯀꯣꯂꯣꯖꯤꯁ ꯑꯁꯤ ꯀꯅꯥꯅꯣ ꯀꯟꯅ ꯊꯤꯔꯛꯄꯒ, ꯁꯣꯝꯗ ꯂꯨꯆꯤꯡꯅ ꯁꯥꯏꯀꯣꯂꯣꯖꯤꯁ ꯁ꯭ꯌꯥꯝꯆꯥꯏꯒꯤ ꯃꯁꯛ ꯎꯠꯇꯨꯅ ꯂꯩꯐꯝꯅꯆꯤꯡꯕ ꯃꯔꯤ ꯃꯈꯣꯡ ꯊꯤꯔꯛꯄꯒ, ꯑꯃꯅ ꯑꯃꯒꯤ ꯄꯥꯎꯈꯨꯝ ꯃꯇꯣꯝꯇ ꯐꯪꯖꯔꯕꯒꯨꯝ ꯊꯣꯛꯈ꯭ꯔꯦ꯫ ꯁꯂꯥꯏꯉꯥꯟꯕ ꯃꯄꯨꯛꯅꯤꯡꯗ ꯁꯤꯡꯗꯨꯅ ꯅꯣꯛꯂꯒ ꯃꯊꯟꯇ ꯈꯜꯂꯤ, "ꯂꯝꯍꯨꯏ ꯑꯃꯗꯤ ꯂꯤꯟꯗꯨꯕꯤꯒꯤ ꯑꯆꯧꯕ ꯃꯇꯦꯡ ꯄꯥꯡꯂꯤꯕ ꯐꯠꯇ꯭ꯔꯕ ꯅꯪꯅ ꯁꯥꯟꯅꯕ ꯀꯨꯝꯍꯩꯅꯤ꯫ ꯃꯄꯥꯟ ꯊꯣꯡꯗ ꯑꯐꯕ ꯁꯥꯗꯨꯅ ꯅꯪꯅ ꯅꯨꯡꯁꯤꯕ ꯂꯣꯠꯁꯤꯟꯗꯨꯅ ꯊꯝꯕ, ꯑꯗꯨꯒ ꯍꯧꯖꯤꯛꯅ ꯑꯩꯕꯨ ꯑꯩꯒꯤ ꯅꯨꯡꯁꯤꯗꯒꯤ ꯂꯥꯞꯅ ꯂꯩꯈꯤꯅꯕ ꯋꯥꯒꯁꯨ ꯉꯥꯡꯕ ꯁꯥꯏ꯫ ꯈꯨꯗꯤꯡꯃꯛ ꯑꯃꯠꯇ ꯉꯥꯛꯄꯤꯕ ꯉꯝꯂꯣꯏ꯫" ꯅꯨꯃꯤꯠꯇꯨꯒꯤ ꯅꯨꯡꯊꯤꯜꯗꯣ ꯁꯂꯥꯏꯉꯥꯟꯕ ꯊꯧꯁꯥꯗꯅ ꯑꯀꯤꯕ ꯂꯩꯇ ꯁꯝꯆꯥꯏꯒꯤ ꯌꯨꯝꯗ ꯂꯨꯆꯤꯡꯕ ꯄꯨꯗꯨꯅ ꯆꯪꯂꯛꯏ꯫ ꯁꯨꯃꯥꯡꯃꯛꯇꯗ ꯂꯦꯞꯂꯒ ꯁꯂꯥꯏꯕꯨ ꯀꯧꯔꯛꯏ꯫ "ꯈꯒꯦꯝꯕ! ꯈꯒꯦꯝꯕ!" ꯈꯒꯦꯝꯕꯅ ꯊꯣꯛꯂꯛꯄꯒ ꯃꯥꯒꯤ ꯁꯨꯃꯥꯡꯃꯛꯇꯗ ꯂꯨꯆꯤꯡꯅ ꯂꯦꯞꯇꯨꯅ ꯂꯩꯔꯝꯕꯗꯨ ꯎꯕꯗ ꯏꯉꯛ ꯉꯛꯏ꯫ ꯑꯗꯨꯕꯨ ꯂꯩꯅꯔꯤꯕ ꯃꯊꯣꯡ ꯃꯔꯝ ꯈꯪꯗ꯭ꯔꯕ ꯃꯔꯤ ꯃꯌꯥꯝ ꯑꯁꯤꯗ ꯃꯍꯥꯛ ꯊꯣꯏꯅ ꯍꯦꯟꯅ ꯉꯛꯄ ꯎꯠꯊꯣꯛꯂꯨꯗ꯭ꯔꯦ꯫ ꯂꯨꯆꯤꯡꯒꯤ ꯅꯥꯀꯟꯗ ꯂꯦꯞꯂꯤꯕ ꯁꯂꯥꯏꯉꯥꯟꯕꯗ ꯃꯃꯤꯠ ꯄꯩꯔꯞꯅ ꯌꯦꯡꯂꯛꯏ꯫ ꯃꯤꯠꯌꯦꯡꯗꯨꯒꯤ ꯑꯥꯔꯊꯁꯨ ꯁꯂꯥꯏꯉꯥꯟꯕ ꯈꯪꯏ꯫ ꯃꯗꯨꯗꯤ ꯅꯤꯡꯁꯤꯡꯅ ꯎꯈ꯭ꯔꯒ ꯑꯃꯨꯛ ꯂꯥꯟꯅ ꯂꯧꯅꯕ ꯊꯕꯛ ꯇꯧꯏ, ꯂꯥꯛꯃꯤꯟꯅꯩ ꯍꯥꯏꯕꯒꯤ ꯁꯥꯎꯅꯤꯡꯕ ꯃꯤꯠꯌꯦꯡꯅꯤ꯫ ꯃꯤꯠꯌꯦꯡꯗꯨꯗ ꯁꯂꯥꯏꯉꯥꯟꯕ ꯃꯈꯨꯠ ꯑꯅꯤꯃꯛ ꯂꯣꯟꯅꯔꯗꯨꯅ ꯃꯔꯥꯏꯕꯛ ꯇꯝꯅ ꯊꯥꯡꯒꯠꯂꯝꯂꯒ ꯅꯣꯛꯐꯦꯠ ꯇꯧꯅ ꯅꯤꯡꯁꯤꯡꯒꯤ ꯃꯥꯡꯒꯣꯜ ꯇꯝꯅ ꯀꯥꯈꯠꯂꯛꯏ꯫ ꯁꯂꯥꯏꯉꯥꯟꯕꯅ ꯆꯠꯈ꯭ꯔꯤꯕ ꯑꯗꯣ ꯈꯒꯦꯝꯕ ꯑꯃꯗꯤ ꯂꯨꯆꯤꯡꯅ ꯌꯦꯡꯗꯨꯅ ꯂꯩꯍꯧꯏ꯫ ꯈꯒꯦꯝꯕ ꯃꯃꯥꯏ ꯇꯝꯅ ꯑꯣꯟꯊꯣꯔꯛꯇꯨꯅ ꯍꯥꯏꯔꯛꯏ, "ꯀꯥꯈꯠꯂꯣ꯫" ꯂꯨꯆꯤꯡ ꯃꯥꯡꯒꯣꯜꯗ ꯀꯥꯈꯠꯂꯛꯇꯨꯅ ꯈꯒꯦꯝꯕꯕꯨ ꯌꯦꯡꯂꯒ ꯍꯪꯂꯛꯏ, "ꯅꯣꯡꯃ ꯀꯣꯐꯤ ꯁꯣꯞ ꯑꯃꯗ ꯊꯦꯡꯅꯈꯤꯕꯗꯣ ꯑꯣꯏꯗꯣꯏꯔꯥ?" "ꯃꯥꯅꯦ꯫ ꯀꯅꯥ ꯎꯅꯕ ꯄꯥꯝꯃꯤꯅꯣ?" "ꯌꯨꯝꯁꯤ ꯃꯇꯝ ꯑꯃꯒꯤ ꯁꯥꯏꯀꯣꯂꯣꯖꯤꯁ ꯁ꯭ꯌꯥꯝꯆꯥꯏ ꯍꯣꯏꯒꯤ ꯑꯣꯏꯕꯤꯔꯕ ꯅꯠꯇ꯭ꯔꯥ?" ꯆꯨꯝꯅ ꯁ꯭ꯌꯥꯝꯆꯥꯏ ꯈꯛ ꯍꯥꯏꯔꯛꯂꯕꯗꯤ ꯈꯒꯦꯝꯕ ꯊꯣꯏꯅ ꯈꯜꯂꯣꯏꯗꯕꯅꯤ꯫ ꯑꯗꯨꯕꯨ ꯁꯥꯏꯀꯣꯂꯣꯖꯤꯁ ꯍꯥꯏꯕ ꯋꯥꯍꯩ ꯑꯃ ꯇꯞꯁꯤꯜꯂꯛꯄꯁꯤꯗ ꯈꯒꯦꯝꯕ ꯍꯥꯏꯐꯦꯠ ꯆꯤꯡꯅꯅ ꯂꯨꯆꯤꯡꯗ ꯌꯦꯡꯂꯛꯏ꯫ ꯃꯔꯝꯗꯤ ꯁ꯭ꯌꯥꯝꯆꯥꯏꯒꯤ ꯁꯤꯟꯐꯝ ꯑꯗꯣ ꯑꯔꯣꯟꯕ ꯁꯤꯟꯐꯝꯅꯤ, ꯀꯅꯥ ꯑꯃꯠꯇꯅ ꯈꯪꯕ ꯁꯤꯟꯐꯝ ꯅꯠꯇꯦ꯫ ꯑꯗꯨꯝꯅ ꯋꯥꯔꯤ ꯇꯧꯔꯤꯉꯩ ꯁ꯭ꯌꯥꯝꯆꯥꯏ ꯃꯄꯥꯟꯗ ꯊꯣꯛꯂꯛꯇꯨꯅ ꯍꯪꯂꯛꯏ, "ꯀꯅꯥꯅꯣ ꯂꯥꯛꯏꯕꯗꯣ ꯈꯒꯦꯝꯕ? ꯁꯂꯥꯏꯉꯥꯟꯕꯒꯤ ꯈꯣꯟꯖꯦꯜ ꯃꯥꯜꯂꯤ꯫" ꯈꯒꯦꯝꯕ ꯋꯥꯂꯥ ꯉꯥꯡꯂꯝꯗꯅ ꯏꯃꯨꯡꯗ ꯃꯥꯒꯤ ꯔꯨꯝꯗ ꯄ꯭ꯔꯞ ꯄ꯭ꯔꯞ ꯆꯪꯈ꯭ꯔꯦ꯫ ꯁ꯭ꯌꯥꯝꯆꯥꯏꯅ ꯊꯣꯛꯂꯛꯄꯗ ꯃꯁꯛ ꯈꯪꯗꯕꯤ ꯂꯩꯁꯥꯕꯤ ꯃꯆꯥ ꯑꯃ ꯐꯝꯗꯨꯅ ꯂꯩꯔꯝꯕꯗꯨ ꯎꯕꯗ ꯏꯉꯛ ꯉꯛꯅ ꯍꯪꯂꯛꯏ, "ꯏꯕꯦꯝꯃ, ꯅꯪꯗꯤ ꯀꯅꯥꯅꯣ? ꯀꯅꯥ ꯍꯪꯕꯅꯣ?" ꯂꯨꯆꯤꯡ ꯐꯝꯂꯝꯕꯗꯒꯤ ꯅꯣꯛꯐꯦꯠ ꯇꯧꯅ ꯂꯦꯞꯈꯠꯂꯛꯂꯒ ꯁ꯭ꯌꯥꯝꯆꯥꯏꯕꯨ ꯃꯨꯟꯅ ꯌꯦꯡꯂꯛꯏ꯫ ꯐꯣꯇꯣꯗ ꯇꯥꯔꯤꯕ ꯁꯛꯇꯝ ꯑꯗꯨꯒ ꯈꯦꯠꯅꯕꯗꯤ ꯂꯩꯔꯦ ꯍꯥꯏꯕꯕꯨ, ꯃꯁꯛ ꯑꯗꯨ ꯃꯨꯟꯅ ꯂꯥꯛꯁꯤꯟꯗꯨꯅ ꯌꯦꯡꯂꯨꯕꯗ ꯃꯤꯁꯛ ꯑꯁꯤꯃꯛ ꯂꯨꯆꯤꯡ, ꯃꯄꯥꯒꯤ ꯃꯔꯨꯞ ꯑꯗꯨ ꯁꯣꯏꯗꯅ ꯑꯣꯏꯒꯅꯤ ꯍꯥꯏꯕ ꯈꯪꯂꯕꯗ ꯈꯨꯝꯂꯛꯏ꯫ "ꯄꯥꯕꯨꯡ, ꯑꯩ ꯂꯨꯆꯤꯡ, ꯄ꯭ꯔꯤꯌꯣꯕ꯭ꯔꯇ ꯑꯃꯗꯤ ꯊꯣꯏꯕꯤꯒꯤ ꯃꯆꯥꯅꯨꯄꯤꯅꯤ꯫" ꯀꯨꯏꯈ꯭ꯔꯕ ꯃꯃꯥꯡꯒꯤ ꯀꯥꯏꯅꯈ꯭ꯔꯕ ꯃꯥꯒꯤ ꯃꯔꯨꯞ ꯑꯗꯨꯒꯤ ꯃꯤꯡ ꯇꯥꯕꯗ ꯁ꯭ꯌꯥꯝꯆꯥꯏ ꯈꯣꯡꯗꯒꯤꯅ ꯇꯣꯟ ꯐꯥꯎꯕ ꯇꯨ ꯆꯨꯡꯈꯤꯕ ꯈꯪꯍꯧꯗꯦ꯫ ꯂꯨꯆꯤꯡꯕꯨ ꯌꯥꯝꯅ ꯃꯨꯟꯅ ꯌꯦꯡꯗꯨꯅ ꯃꯪꯂꯒ ꯂꯩꯔꯛꯂꯦ꯫